ꯂꯥꯏꯚꯁꯤꯕꯨ ꯌꯦꯡꯕꯤꯔꯤꯕ ꯏꯆꯤꯟ ꯏꯅꯥꯎ ꯄꯨꯝꯅꯃꯛꯄꯨ ꯃꯩꯇꯩ ꯄꯥꯉꯜꯒꯤ ꯇꯔꯞꯇꯒꯤ ꯁꯂꯥꯝ ꯑꯃꯁꯨꯡ ꯗꯨꯋꯥꯅꯤ꯫ ꯉꯁꯤꯁꯤ 26 ꯖꯨꯂꯥꯏ 2026꯫ ꯕ꯭ꯔꯦꯀꯤꯡ ꯑꯣꯏꯕ ꯑꯞꯗꯦꯠ ꯈꯔ ꯂꯩ, ꯑꯗꯨ ꯄꯨꯔꯒ ꯂꯥꯛꯇ꯭ꯔꯤꯕꯅꯤ꯫ ꯎꯄꯥꯏ ꯂꯩꯇꯦ ꯏꯆꯤꯟ ꯏꯅꯥꯎꯁꯤꯡ꯫ ꯏꯆꯤꯟ ꯏꯅꯥꯎꯁꯤꯡ, ꯎꯄꯥꯏ ꯁꯨꯛꯂꯩ ꯂꯩꯇꯦ ꯃꯩꯇꯩ ꯄꯥꯉꯜꯒꯤ꯫ ꯎꯄꯥꯏ ꯁꯨꯛꯂꯩ ꯂꯩꯇꯦ ꯍꯥꯏꯕꯗꯤ ꯌꯥꯝꯅ ꯁꯥꯊꯤꯅ ꯑꯩꯉꯣꯟꯗ, ꯏꯁꯥꯅ ꯏꯁꯥ ꯊꯥꯒꯠꯆꯕꯩ ꯋꯥ ꯅꯠꯇꯦꯀꯣ, ꯌꯥꯝꯅ ꯁꯥꯊꯤꯅ ꯑꯩ, ꯌꯥꯝꯅ ꯁꯥꯊꯤꯅ ꯍꯩꯅ ꯑꯩ ꯈꯕꯔꯁꯤ ꯄꯥꯕ ꯉꯝꯒꯅꯤ꯫ ꯌꯥꯝꯅ ꯁꯥꯊꯤꯅ ꯍꯥꯏꯕꯗꯨꯕꯨ ꯍꯧꯖꯤꯛꯀꯤ ꯃꯅꯤꯄꯨꯔ ꯂꯣꯝꯗ ꯑꯣꯏꯒꯦꯔꯥ, ꯀꯁꯥꯔ ꯂꯣꯝꯗ ꯑꯣꯏꯒꯦꯔꯥ, ꯑꯦꯡꯀꯔ ꯃꯈꯩꯁꯦ, ꯍꯧꯖꯤꯛꯀꯤ ꯅ꯭ꯌꯨꯁ ꯄꯥꯔꯤ ꯃꯈꯩꯁꯦ, ꯁꯤ ꯆꯦꯂꯦꯟꯖ ꯇꯧꯗꯅ ꯍꯥꯏꯕꯩ ꯋꯥ ꯅꯠꯇꯦꯀꯣ ꯑꯩꯅ ꯍꯥꯏꯔꯤꯁꯦ꯫ ꯑꯩꯉꯣꯟꯗ ꯏꯗꯤꯇꯔ ꯑꯃꯒ ꯄꯥꯎꯁꯤ ꯏꯊꯣꯛꯅꯤꯡꯉꯥꯏ ꯃꯤ ꯑꯃꯒ ꯄꯤꯕꯤꯔꯗꯤꯅꯦ, ꯃꯩꯇꯩ ꯄꯥꯉꯜꯁꯤ ꯌꯥꯝꯅ ꯐꯖꯅ ꯄꯥꯎꯁꯤ ꯄꯥꯊꯔꯛꯄ ꯉꯝꯒꯅꯤ꯫ ꯁꯤ ꯑꯩꯒꯤ ꯇꯔꯞꯇꯒꯤ ꯁꯤ ꯑꯩ ꯏꯁꯥꯅ ꯈꯪꯉꯤ, ꯑꯩꯉꯣꯟꯗ ꯌꯥꯎꯔꯤ ꯍꯥꯏꯕꯁꯦ, ꯑꯩꯉꯣꯟꯗ ꯌꯥꯎꯔꯤ ꯍꯥꯏꯕꯁꯦ ꯑꯩ ꯏꯁꯥꯅ ꯈꯪꯖꯔꯦ ꯍꯥꯏꯕ꯫ ꯑꯩ ꯏꯁꯥꯅ ꯈꯪꯉꯤ ꯄꯥꯎꯁꯤ ꯀꯔꯤ ꯃꯑꯣꯡꯗ ꯄꯤꯔꯒ ꯃꯤꯁꯤꯅ ꯄꯥꯝꯒꯅꯤ ꯍꯥꯏꯕꯗꯣ꯫ ꯑꯩꯉꯣꯟꯗ ꯑꯗꯨꯒꯨꯝꯕꯒꯤ ꯇꯦꯂꯦꯟ ꯃꯆꯥ ꯑꯃ ꯌꯥꯎꯔꯤ ꯃꯥꯜꯂꯦꯅꯦ ꯈꯟꯖꯩ ꯑꯩ ꯏꯁꯥꯅ꯫ ꯃꯌꯥꯝꯅ ꯀꯔꯤ ꯃꯑꯣꯡ ꯈꯜꯂꯤꯕꯅꯣ ꯈꯪꯗꯦ꯫ ꯉꯁꯤꯒꯤ ꯌꯥꯝꯅ ꯃꯔꯨ ꯑꯣꯏꯔꯕ ꯑꯞꯗꯦꯠ ꯍꯥꯏꯕꯕꯨ ꯏꯔꯥꯟꯒꯤ ꯇꯔꯞꯇꯒꯤ ꯌꯥꯝꯅ ꯕ꯭ꯔꯦꯀꯤꯡ ꯑꯣꯏꯔꯕ ꯑꯞꯗꯦꯠ ꯑꯃ ꯊꯣꯛꯂꯛꯏ ꯏꯆꯤꯟ ꯏꯅꯥꯎ ꯃꯌꯥꯝ꯫ ꯑꯗꯨ ꯏꯇꯣꯝꯇꯅ ꯍꯣꯠꯅꯕꯅꯤꯅ ꯄꯥꯎꯁꯤ ꯏꯇꯣꯝꯇꯅ ꯄꯥꯔꯒ ꯏꯟꯇꯔꯅꯦꯁꯅꯦꯜ ꯃꯤꯗꯤꯌꯥ, ꯑꯜ ꯖꯖꯤꯔꯥ ꯑꯣꯏꯒꯦꯔꯥ, ꯑꯜ ꯃꯌꯥꯗꯤꯟ ꯑꯣꯏꯒꯦꯔꯥ, ꯃꯈꯣꯏꯒꯤ ꯃꯦꯍꯔ ꯅ꯭ꯌꯨꯁ ꯑꯦꯖꯦꯟꯁꯤ ꯑꯣꯏꯒꯦꯔꯥ, ꯄ꯭ꯔꯦꯁ ꯇꯤꯚꯤ ꯑꯣꯏꯒꯦꯔꯥ, ꯑꯁꯤ ꯃꯈꯩꯁꯤꯗꯩ ꯄꯥꯔꯒ ꯑꯈꯪꯕꯗꯨꯅꯕꯨ ꯈꯪꯂꯦ, ꯈꯪꯗꯕꯗꯨꯅꯕꯨ ꯃꯩꯇꯩ ꯄꯥꯉꯜꯒꯤ ꯇꯔꯞꯇꯒꯤ ꯑꯃꯨꯛꯀ ꯇ꯭ꯔꯥꯟꯁꯂꯦꯠ ꯃꯆꯥ ꯑꯃ ꯇꯧꯊꯣꯛꯂꯒ ꯑꯩꯅ ꯈꯪꯕ ꯂꯦꯡꯒ꯭ꯋꯦꯖꯇꯣ, ꯏꯪꯂꯤꯁ ꯑꯣꯏꯒꯦꯔꯥ, ꯃꯅꯤꯄꯨꯔꯤ ꯑꯣꯏꯒꯦꯔꯥ, ꯕꯦꯡꯒꯣꯂꯤ ꯑꯣꯏꯒꯦꯔꯥ, ꯖꯣ ꯚꯤ ꯍꯣ, ꯑꯩꯅ ꯈꯪꯖꯕ ꯂꯦꯡꯒ꯭ꯋꯦꯖꯇꯨꯗ ꯈꯖꯤꯛ ꯈꯔ ꯑꯃꯨꯛꯀ ꯇ꯭ꯔꯥꯟꯁꯂꯦꯠ ꯇꯧꯔꯒ ꯄꯥꯎꯗꯣ ꯑꯃꯨꯛꯀ ꯄ꯭ꯂꯁ ꯃꯥꯏꯅꯁꯇꯣ ꯇꯧꯔꯛꯏꯕꯅꯦꯕ꯫ ꯑꯗꯨ ꯁꯤꯒꯤ ꯃꯇꯥꯡꯁꯤꯗ ꯀꯅꯥꯒꯨꯝꯕ ꯑꯃꯈꯛꯇꯅ ꯃꯩꯇꯩ ꯄꯥꯉꯜꯁꯤꯒꯤ ꯃꯇꯦꯡꯁꯦ ꯇꯧꯕꯤꯕ ꯇꯥꯔꯒꯗꯤ, ꯏꯊꯣꯛꯄꯤꯔꯒ ꯄꯥꯎꯁꯤ ꯃꯇꯦꯛ ꯃꯇꯦꯛ, ꯃꯇꯦꯛ ꯃꯇꯦꯛ ꯄꯤꯕꯤꯕ ꯑꯩꯉꯣꯟꯗ ꯇꯥꯔꯒꯗꯤ, ꯌꯥꯝ ꯐꯖꯅ ꯃꯃꯥꯡꯁꯤꯗ ꯁꯨꯝ ꯊꯝꯂꯦꯒ ꯐꯖꯅ ꯁꯨꯝ ꯇꯥꯏ ꯈꯔ ꯇꯧꯔꯒꯅꯦ, ꯀꯣꯠ ꯈꯔ ꯂꯧꯔꯛꯎꯔꯒꯅꯦ, ꯑꯗꯨꯏ ꯇꯟꯖꯥꯗꯨꯗꯗꯤ ꯀꯣꯠ ꯈꯔ ꯂꯧꯔꯛꯎꯔꯒ ꯂꯤꯠꯂꯦꯒ ꯐꯖꯅ ꯁꯨꯝ ꯇꯧꯔꯒ ꯉꯁꯤꯒꯤ ꯄꯥꯎ ꯇꯥꯔꯁꯤ ꯃꯌꯥꯝ ꯄꯨꯝꯅꯃꯛ꯫ ꯉꯁꯤ ꯏꯔꯥꯟ ꯑꯃꯁꯨꯡ ꯑꯃꯦꯔꯤꯀꯥ ꯁꯨꯝ ꯁꯨꯝ ꯇꯧꯅꯈ꯭ꯔꯦ, ꯑꯗꯨꯒ ꯏꯖꯔꯥꯌꯦꯜꯗꯅ ꯁꯤ ꯁꯤꯅꯤ ꯍꯥꯏꯅ ꯄꯥꯎꯗꯣ ꯄꯔꯦꯡ ꯑꯣꯏꯅ ꯐꯖꯅ ꯇꯧꯊꯔꯛꯄ ꯌꯥꯕ꯫ ꯎꯄꯥꯏ ꯂꯩꯇꯦ, ꯏꯇꯣꯝꯇ ꯏꯁꯥꯅ꯫ ꯍꯧꯖꯤꯛꯇ ꯏꯔꯥꯟꯒꯤ ꯇꯔꯞꯇꯒꯤ ꯈꯨꯁꯈꯕꯔꯤ ꯑꯃ ꯃꯤꯗꯜ ꯏꯁꯀꯤ ꯃꯤ ꯃꯈꯩꯗ, ꯏꯔꯥꯟꯒꯤ ꯇꯔꯞꯇꯒꯤ ꯍꯥꯏꯔꯤꯁꯤ, ꯃꯤꯗꯜ ꯏꯁꯇ ꯏꯔꯥꯟꯅ ꯂꯥꯟ ꯇꯧꯕ ꯂꯦꯞꯂꯅꯤ ꯁꯤꯅꯤ꯫ ꯏꯔꯥꯟꯒꯤ ꯇꯔꯞꯇꯒꯤ ꯑꯞꯗꯦꯠꯅꯤ ꯁꯤ꯫ ꯃꯤꯗꯜ ꯏꯁ ꯀꯟꯇ꯭ꯔꯤ ꯃꯈꯩꯗ ꯏꯔꯥꯟꯒꯤ ꯇꯔꯞꯇꯒꯤ ꯕꯍꯔꯦꯟ ꯑꯣꯏꯒꯦꯔꯥ, ꯀꯨꯋꯦꯠ ꯑꯣꯏꯒꯦꯔꯥ, ꯏꯔꯥꯛ ꯑꯣꯏꯒꯦꯔꯥ, ꯖꯣꯔꯗꯥꯟ ꯑꯣꯏꯒꯦꯔꯥ, ꯑꯁꯤꯗ ꯏꯔꯥꯟꯒꯤ ꯇꯔꯞꯇꯒꯤ ꯂꯥꯟ ꯇꯧꯕ ꯂꯦꯞꯂꯦ ꯁꯤꯅꯤ ꯍꯥꯏꯔꯤꯁꯦ꯫ ꯀꯔꯤꯒꯤ ꯍꯥꯏꯕꯗꯤ ꯉꯔꯥꯡꯗꯩ ꯉꯁꯤ ꯐꯥꯎꯗ ꯑꯃꯦꯔꯤꯀꯥꯒꯤ ꯇꯔꯞꯇꯒꯤ ꯏꯔꯥꯟꯒꯤ ꯃꯊꯛꯇ ꯂꯥꯟ ꯇꯧꯔꯛꯈꯤꯗ꯭ꯔꯦ꯫ ꯉꯔꯥꯡꯗꯒꯤ ꯉꯁꯤ ꯌꯧꯕꯗꯣ ꯐꯥꯎꯗ ꯑꯃꯦꯔꯤꯀꯥꯒꯤ ꯇꯔꯞꯇꯒꯤ ꯏꯔꯥꯟꯗ ꯂꯥꯟ ꯇꯧꯔꯛꯈꯤꯗ꯭ꯔꯦ꯫ ꯑꯗꯨꯅ ꯃꯔꯝ ꯑꯣꯏꯔꯒ ꯁꯤꯒꯤ ꯃꯐꯝ ꯃꯈꯩꯁꯤꯗ, ꯁꯤꯒꯤ ꯔꯤꯖꯟꯁꯤꯗ ꯏꯔꯥꯟꯒꯤ ꯇꯔꯞꯇꯒꯤ ꯁ꯭ꯇ꯭ꯔꯥꯏꯛ ꯇꯧꯔꯛꯄ ꯂꯦꯞꯂꯦ ꯍꯥꯏꯅ ꯂꯥꯎꯊꯣꯛꯈ꯭ꯔꯦ IRGCꯒꯤ ꯇꯔꯞꯇꯒꯤ꯫ ꯑꯗꯨꯒ ꯂꯣꯏꯅꯅ ꯁꯣꯝꯗ ꯍꯨꯇꯤꯒꯗꯤ ꯈꯪꯗꯦꯀꯣ, ꯏꯆꯤꯟ ꯏꯅꯥꯎ ꯃꯌꯥꯝ꯫ ꯍꯨꯇꯤꯒꯗꯤ ꯁꯥꯎꯗꯤ ꯑꯔꯕꯀ ꯈꯪꯗꯦ꯫ ꯍꯨꯇꯤꯒꯤꯒ ꯁꯥꯎꯗꯤ ꯑꯔꯕꯀꯗꯤ ꯂꯩꯔꯤ, ꯃꯈꯣꯏ ꯃꯔꯤꯒꯤ ꯂꯦꯟꯗꯦꯟ ꯂꯩꯔꯤ, ꯑꯗꯨꯒ ꯏꯔꯥꯟꯒꯗꯤ ꯂꯣꯏꯔꯦ꯫ ꯀꯔꯤꯒꯤꯗꯤ ꯑꯃꯦꯔꯤꯀꯥꯅ ꯂꯥꯟ ꯇꯧꯔꯛꯇ꯭ꯔꯕꯅꯤꯅ ꯏꯔꯥꯟꯁꯨ ꯇꯧꯗ꯭ꯔꯦ꯫ ꯑꯃꯦꯔꯤꯀꯥꯅ ꯂꯥꯟ ꯇꯧꯔꯛꯂꯒꯅꯤ ꯏꯔꯥꯟꯒꯤ ꯇꯔꯞꯇꯒꯤ ꯖꯋꯥꯕ ꯄꯤꯔꯤꯁꯦ ꯁꯤꯒꯤ ꯔꯤꯖꯟꯁꯤꯗ꯫ ꯑꯁꯤꯒꯤ ꯃꯅꯨꯡꯗ ꯏꯔꯥꯟꯒꯤ ꯇꯔꯞꯇꯒꯤ, IRGCꯒꯤ ꯇꯔꯞꯇꯒꯤ ꯌꯥꯝꯅ ꯏꯝꯄꯣꯔꯇꯦꯟ ꯑꯣꯏꯕ ꯑꯞꯗꯦꯠ ꯑꯃ, ꯍꯟꯗꯛ ꯃꯔꯛꯀꯤ ꯂꯥꯟꯁꯤꯗ IRGCꯒꯤ ꯃꯈꯣꯏꯒꯤ ꯂꯨꯆꯤꯡꯕꯁꯤꯅ ꯍꯥꯏꯔꯤꯁꯤ, ꯀꯨꯋꯦꯠꯇ, ꯖꯣꯍꯔꯥꯟꯗ, ꯕꯍꯔꯦꯟꯗ, ꯀꯨꯋꯦꯠꯅꯦ, ꯖꯣꯔꯗꯥꯟꯅꯦ, ꯕꯍꯔꯦꯟꯅꯦ, ꯑꯁꯤꯗ ꯑꯃꯦꯔꯤꯀꯥꯒꯤ ꯑꯦꯌꯥꯔꯀ꯭ꯔꯥꯐꯁꯦ, ꯑꯃꯦꯔꯤꯀꯥꯒꯤ ꯖꯦꯠ ꯐꯥꯏꯇꯔꯁꯦ 11ꯅꯦ ꯍꯥꯏ ꯃꯈꯣꯏꯅ ꯗꯤꯁꯇ꯭ꯔꯣꯏ ꯇꯧꯈ꯭ꯔꯤꯁꯦ꯫ 11, 11ꯅꯦ ꯍꯥꯏ ꯃꯈꯣꯏꯅ ꯗꯤꯁꯇ꯭ꯔꯣꯏ ꯇꯧꯈ꯭ꯔꯤꯁꯦ IRGCꯒꯤ ꯇꯔꯞꯇꯒꯤ꯫ ꯑꯁꯤꯗ ꯈꯔꯅꯤ ꯃꯃꯥꯡꯗ ꯄꯥꯎꯁꯨ ꯃꯌꯥꯝ ꯑꯃ ꯂꯩꯈꯤꯕꯅꯤ꯫ ꯃꯈꯣꯏꯒꯤ ꯖꯦꯠꯀꯤ ꯍꯦꯡꯒꯔ, ꯆꯥꯛ ꯆꯥꯗ꯭ꯔꯤ, ꯆꯥꯛ ꯂꯥꯡ ꯂꯣꯏꯅ ꯂꯣꯏꯔꯦ, ꯃꯥꯗꯨ ꯉꯥꯏꯍꯥꯛꯇꯪ ꯊꯣꯛꯂꯛꯀꯦ ꯍꯥꯏꯅ ꯂꯥꯏꯚꯁꯦ ꯑꯝꯇꯪ ꯊꯣꯛꯆꯔꯝꯕꯅꯤ꯫ ꯉꯁꯤꯗꯤ ꯊꯕꯛ ꯌꯥꯝ ꯆꯤꯜꯈ꯭ꯔꯦ꯫ ꯑꯗꯨ ꯂꯣꯇ꯭ꯔꯤꯁꯨ ꯉꯁꯤ ꯇꯧꯒꯦ ꯍꯥꯏꯅ ꯈꯜꯂꯝꯕꯅꯤ, ꯂꯣꯇ꯭ꯔꯤꯁꯨ ꯉꯝꯗ꯭ꯔꯦ꯫ ꯐꯦꯁꯕꯨꯛꯇꯅꯦ ꯂꯣꯏꯅ ꯀ꯭ꯂꯤꯌꯥꯔ ꯑꯣꯏꯔꯦ, ꯑꯗꯨꯒ ꯂꯣꯇ꯭ꯔꯤꯁꯨ ꯍꯦꯛ ꯉꯝꯗ꯭ꯔꯦ꯫ ꯊꯕꯛꯅꯅꯤ, ꯊꯕꯛꯅ꯫ ꯅꯣꯏ 26 ꯇꯥꯔꯤꯛ, ꯅꯨꯃꯤꯠ 4ꯅꯤ ꯋꯥꯠꯂꯤꯗ꯫ ꯑꯩꯅ 30 ꯇꯥꯔꯤꯛꯀꯤ, ꯗꯦꯠ 30ꯒꯤ ꯃꯅꯨꯡꯗ ꯍꯥꯏꯕꯅꯤ, ꯑꯗꯨꯒꯤ ꯇꯦꯟꯁꯟ ꯂꯩꯇꯦ ꯑꯩ꯫ ꯗꯦꯠ 30ꯒꯤ ꯃꯅꯨꯡꯗ ꯃꯈꯣꯏꯒꯤ ꯀ꯭ꯂꯤꯌꯥꯔ ꯇꯧꯔꯒ ꯄꯤꯅꯤ꯫ ꯑꯃꯦꯔꯤꯀꯥꯒꯤ ꯇꯔꯞꯇꯒꯤ, ꯑꯗꯨꯒ ꯍꯧꯖꯤꯛ ꯁ꯭ꯇ꯭ꯔꯦꯠ ꯑꯣꯐ ꯍꯣꯔꯃꯨꯁ, ꯕꯥꯕ ꯑꯜ ꯃꯟꯗꯤꯕꯁꯤꯗꯗꯤ ꯂꯥꯟ ꯂꯩꯔꯤꯀꯣ꯫ ꯁ꯭ꯇ꯭ꯔꯦꯠ ꯑꯣꯐ ꯍꯣꯔꯃꯨꯁ ꯑꯃꯁꯨꯡ ꯕꯥꯕ ꯑꯜ ꯃꯟꯗꯤꯕꯁꯤꯗ ꯂꯥꯟ ꯂꯩꯔꯤ ꯍꯧꯖꯤꯛꯁꯨ꯫ ꯀꯔꯤꯒꯤ ꯍꯥꯏꯕꯗꯤ ꯁꯤꯗ ꯍꯧꯖꯤꯛꯁꯨ ꯑꯃꯦꯔꯤꯀꯥꯒꯤ ꯇꯔꯞꯇꯒꯤ ꯏꯔꯥꯟꯒꯤ ꯄꯣꯔꯠꯇꯒꯤ ꯊꯣꯛꯂꯛꯄ ꯖꯍꯥꯖ ꯀꯌꯥ ꯑꯃ ꯊꯤꯡꯖꯤꯟꯕ, ꯃꯗꯩꯗꯤ ꯈꯔ ꯑꯃꯅꯕꯨ ꯗꯤꯁꯇ꯭ꯔꯣꯏ ꯇꯧꯕ, ꯑꯁꯤꯃꯁꯨ ꯌꯥꯎꯈ꯭ꯔꯦ ꯍꯧꯖꯤꯛꯀꯤ ꯁ꯭ꯇ꯭ꯔꯦꯠ ꯑꯣꯐ ꯍꯣꯔꯃꯨꯁꯁꯤꯗ꯫ ꯅꯍꯤꯒꯤ ꯂꯣꯏꯅꯃꯛ ꯍꯦꯟꯅ ꯅꯨꯡꯉꯥꯏꯇꯕ ꯄꯥꯎ ꯍꯥꯏꯕꯕꯨ ꯀꯔꯤ ꯄꯥꯎꯅꯣ ꯍꯥꯏꯕꯗ, ꯍꯧꯖꯤꯛ ꯑꯃꯨꯛꯇ ꯅꯨꯡꯉꯥꯏꯇꯕ ꯄꯥꯎ ꯍꯥꯏꯕꯕꯨ, ꯒꯥꯖꯥꯗ, ꯋꯦꯁ ꯕꯦꯡꯗ ꯌꯥꯝ ꯁꯥꯊꯤꯅ ꯐꯤꯂꯤꯁꯇꯤꯅꯤ ꯃꯈꯩꯒꯤ ꯃꯊꯛꯇ ꯉꯁꯤ ꯖꯨꯂꯨꯝꯁꯦ ꯌꯥꯝ ꯁꯥꯊꯤꯅ ꯇꯧꯕꯤꯈ꯭ꯔꯦ꯫ ꯐꯤꯂꯤꯁꯇꯤꯅꯤ ꯃꯊꯛꯇ ꯃꯈꯣꯏꯒꯤ ꯁꯦꯇꯂꯔ, ꯃꯈꯣꯏꯒꯤ ꯔꯤꯐ꯭ꯌꯨꯖꯤ, ꯃꯤꯅꯥꯏ ꯃꯆꯥ ꯃꯈꯩꯅ ꯌꯥꯝ ꯁꯥꯊꯤꯅ ꯐꯥꯗꯅ ꯄꯨꯈꯤꯕꯁꯨ ꯌꯥꯎꯈ꯭ꯔꯦ꯫ ꯑꯌꯨꯛꯇꯒꯤꯅꯤ ꯍꯧꯈ꯭ꯔꯦ꯫ ꯑꯌꯨꯛꯇꯒꯤ ꯑꯁꯤ ꯄꯨꯝꯅꯃꯛꯁꯤ ꯅꯦꯇꯟꯌꯥꯍꯨꯒꯤ ꯇꯔꯞꯇꯒꯤ ꯑꯣꯔꯗꯔꯁꯦ ꯄꯤꯔꯤꯕꯅꯤ꯫ ꯍꯧꯖꯤꯛꯇꯤ ꯃꯈꯣꯏꯒꯤ ꯁꯦꯇꯂꯔ ꯑꯃꯁꯨꯡ ꯃꯈꯣꯏꯒꯤ ꯔꯤꯐ꯭ꯌꯨꯖꯤ ꯂꯥꯟꯃꯤ ꯃꯈꯩꯁꯤꯗꯅꯦ ꯅꯦꯇꯟꯌꯥꯍꯨꯒꯤ ꯇꯔꯞꯇꯒꯤ ꯑꯣꯔꯗꯔꯁꯦ ꯄꯤꯕꯒꯤ ꯋꯥꯅꯤ꯫ ꯍꯧꯖꯤꯛꯀꯤ ꯀꯩꯅꯣꯝꯁꯦ꯫ ꯁꯤꯗ ꯍꯧꯖꯤꯛ ꯄꯥꯎ ꯑꯃꯈꯛ ꯂꯥꯛꯑꯦ꯫ ꯃꯁꯤ ꯌꯥꯝꯅ ꯃꯔꯨ ꯑꯣꯏꯕ ꯄꯥꯎꯅꯤ꯫ ꯃꯁꯤ ꯑꯃꯨꯛꯇꯪ ꯑꯩ ꯍꯥꯏꯔꯝꯈꯤꯒꯦ꯫ ꯑꯜ ꯖꯖꯤꯔꯥꯗ ꯍꯧꯖꯤꯛꯀꯤ ꯍꯧꯖꯤꯛ ꯃꯁꯤ ꯂꯥꯛꯈ꯭ꯔꯤꯕꯅꯤ꯫ ꯃꯁꯤ ꯖꯦꯁꯥ ꯑꯃ ꯍꯥꯏꯔꯤꯕꯅꯤꯀꯣ꯫ ꯃꯁꯤꯗ ꯃꯥꯅ ꯍꯥꯏꯔꯤꯁꯤ ꯀꯔꯤꯅꯣ ꯍꯥꯏꯕꯗ, बहरीन के किंग हमद बिन ईसा अल खलीफा और इजराइल के राष्ट्रपति इसहाक हर्जोग ने फोन पर बातचीत करके इलाके में हो रही घटनाक्रम और अब्राहम समझौता, अब्राहम एकॉर्ड पर चर्चा की। हर्जोग ने एक्स पर एक पोस्ट में कहा कि बहरीन मध्य पूर्व के एक अहम देश है और मैंने किंग को इलाके के लिए उनके सामने, ꯕꯍꯔꯦꯟꯁꯤꯁꯨ ꯃꯈꯣꯏꯒꯤ ꯍꯧꯖꯤꯛꯀꯤ ꯑꯦꯕ꯭ꯔꯥꯍꯥꯝ ꯑꯦꯀꯣꯔꯗꯁꯤꯗ ꯌꯥꯎꯈ꯭ꯔꯕꯅꯤ꯫ ꯕꯍꯔꯦꯟꯅꯦ, ꯃꯥꯗ꯭ꯔꯩꯗꯤ UAEꯅꯦ, ꯑꯁꯤ ꯃꯈꯩꯁꯤ ꯂꯣꯏꯅ ꯃꯈꯣꯏꯒꯤ ꯍꯧꯖꯤꯛꯀꯤ ꯑꯦꯕ꯭ꯔꯥꯍꯥꯝ ꯑꯦꯀꯣꯔꯗꯁꯤꯗ ꯂꯣꯏꯅ ꯌꯥꯎꯈ꯭ꯔꯕꯅꯤ꯫ जो भी हो। ꯋꯥꯂꯩꯀꯨꯝ ꯑꯁꯂꯥꯝ꯫ MD ꯋꯥꯍꯤꯗꯨꯔ ꯔꯍꯃꯥꯟ, ꯀꯝ ꯇꯧꯔꯤꯒꯦ? ꯆꯥꯛ ꯆꯥꯗ꯭ꯔꯤ, ꯆꯥꯛ ꯆꯥꯗ꯭ꯔꯤ꯫ ꯋꯥꯂꯩꯀꯨꯝ ꯑꯁꯂꯥꯝ, ꯃꯨꯍꯝꯃꯗ ꯏꯂꯤꯌꯥꯁ꯫ ꯏꯖꯔꯥꯌꯦꯜꯗꯣ ꯑꯣꯏꯅ ꯑꯣꯟꯁꯤꯜꯂꯣ ꯍꯥꯏꯌꯨ, ꯏꯔꯥꯟꯗꯣ ꯐꯤꯂꯤꯁꯇꯤꯟ ꯀꯜꯂꯣ ꯍꯥꯏꯌꯨ꯫ ꯃꯥꯅꯦ, ꯑꯗꯨꯅ ꯐꯔꯅꯤꯗ, ꯑꯗꯨꯅ ꯐꯔꯅꯤ ꯑꯩ ꯋꯥꯈꯜꯗ꯫ ꯀꯣꯃꯦꯟꯁꯤꯗ ꯑꯝꯇꯪ ꯌꯦꯡꯊꯒꯦ, ꯑꯗꯨꯒ ꯄꯥꯎ ꯃꯈꯥ ꯇꯥꯕ ꯀꯨꯝꯊꯖꯔꯛꯀꯦ꯫ ꯍꯧꯖꯤꯛꯁꯤꯗ ꯌꯥꯝꯅ ꯕ꯭ꯔꯦꯀꯤꯡ ꯑꯣꯏꯕ ꯑꯞꯗꯦꯠ ꯑꯅꯤꯈꯛꯇꯅꯤꯀꯣ ꯊꯣꯛꯂꯛꯏꯁꯦ꯫ ꯃꯦꯟ ꯍꯥꯏꯕꯗ ꯏꯔꯥꯟꯒꯤ ꯇꯔꯞꯇꯒꯤ ꯂꯥꯎꯊꯣꯛꯈ꯭ꯔꯦ, ꯒꯜꯐ ꯀꯟꯇ꯭ꯔꯤ ꯃꯈꯩꯗ ꯏꯔꯥꯟꯅ ꯑꯦꯇꯦꯛ ꯇꯧꯕ ꯂꯦꯞꯂꯅꯤ ꯍꯥꯏꯅ꯫ 2 ꯅꯝꯕꯔꯗꯅꯕꯨ ꯀꯔꯤꯅꯣ ꯍꯥꯏꯕꯗ, ꯀꯩꯅꯣꯝꯒꯤꯁꯦ, ꯑꯩꯈꯣꯏꯒꯤ ꯍꯧꯖꯤꯛꯀꯤ ꯏꯔꯥꯟꯒꯤ ꯇꯔꯞꯇꯒꯤ, IRGCꯒꯤ ꯇꯔꯞꯇꯒꯤ ꯃꯈꯣꯏꯒꯤ ꯖꯦꯠ ꯐꯥꯏꯇꯔ 11 ꯍꯧꯖꯤꯛꯀꯤ ꯂꯥꯟꯒꯤ ꯃꯔꯛꯁꯤꯗ ꯖꯦꯠ ꯐꯥꯏꯇꯔ 11 ꯊꯨꯒꯥꯏꯕꯒꯤ ꯋꯥꯅꯤ ꯍꯧꯖꯤꯛꯀꯤ ꯕꯦꯁ ꯃꯈꯩꯁꯤꯗ, ꯖꯣꯔꯗꯥꯟꯗ ꯑꯣꯏꯒꯦꯔꯥ, ꯀꯨꯋꯦꯠꯇ ꯑꯣꯏꯒꯦꯔꯥ, ꯕꯍꯔꯦꯟꯗ ꯑꯣꯏꯒꯦꯔꯥ, ꯑꯁꯤ IRGCꯒꯤ ꯇꯔꯞꯇꯒꯤ ꯁ꯭ꯇꯦꯠꯃꯦꯟꯅꯤꯀꯣ, ꯃꯈꯣꯏꯒꯤ ꯑꯦꯛꯁ ꯍꯦꯟꯗꯜꯗ꯫ ꯍꯧꯖꯤꯛꯀꯤ ꯑꯁꯤꯁꯨ ꯌꯥꯝꯅ ꯈꯥꯁ ꯃꯔꯨ ꯑꯣꯏꯈ꯭ꯔꯕ ꯃꯤꯅꯤ꯫ ꯕ꯭ꯔꯣ, ꯂꯥꯟꯁꯤ ꯑꯃꯦꯔꯤꯀꯥꯅ, MD ꯔꯐꯤꯖꯨꯗꯤꯟ, MD ꯔꯤꯐꯨꯖꯨꯗꯤꯟ ꯕ꯭ꯔꯣ, ꯋꯥꯗꯨ ꯁꯤꯅꯤ ꯀ꯭ꯂꯤꯌꯥꯔ ꯑꯣꯏꯅ, ꯗꯣꯅꯥꯜꯗ ꯇ꯭ꯔꯝꯞꯅ ꯍꯥꯏꯔꯤꯁꯤ ꯃꯈꯣꯏꯗ ꯏꯟꯇꯔꯁꯦꯞꯇꯔ ꯂꯩꯇ꯭ꯔꯦ ꯁꯤꯅꯤ꯫ ꯀ꯭ꯂꯤꯌꯥꯔ, ꯃꯈꯣꯏꯗ ꯈꯨꯠꯁꯨ ꯈꯨꯠꯂꯥꯏ ꯂꯩꯇ꯭ꯔꯦ꯫ ꯅꯍꯤ ꯈꯔꯅꯤ ꯂꯥꯟ ꯇꯧꯅꯕꯁꯤꯗ ꯏꯔꯥꯟꯅ ꯑꯩꯁꯥ ꯈꯨꯀꯥꯞꯅꯤ ꯀꯥꯞꯆꯜꯈ꯭ꯔꯤꯁꯦ, ꯑꯩꯁꯥ ꯑꯦꯇꯦꯛꯅꯤ ꯏꯔꯥꯟꯅ ꯇꯧꯈ꯭ꯔꯤꯁꯦ, ꯄꯨꯔꯥ ꯃꯈꯣꯏꯒꯤ ꯃꯊꯨꯜꯗꯒꯤꯅꯦ, ꯃꯈꯣꯏꯒꯤ ꯃꯊꯨꯜꯗꯒꯤ ꯃꯅꯤꯡ ꯁꯥ ꯍꯣꯜꯂꯝꯈ꯭ꯔꯕꯅꯤ꯫ ꯑꯩꯁꯥ ꯑꯦꯇꯦꯛꯅꯤ ꯏꯔꯥꯟꯅ ꯕꯍꯔꯦꯟ, ꯖꯣꯔꯗꯥꯟ, ꯑꯣꯄꯔꯦꯁꯟ ꯑꯅꯤꯅꯤꯅꯦ, ꯅꯁꯔ 2 ꯑꯃꯁꯨꯡ ꯑꯃꯅꯕꯨ ꯁꯦꯈ ꯂꯥꯏꯇꯤꯡ ꯍꯥꯏꯕ꯭ꯔꯥ ꯀꯩꯅꯣꯝ ꯍꯥꯏ, ꯑꯃꯅ ꯑꯣꯄꯔꯦꯁꯟ ꯑꯅꯤꯅꯤ, IRGCꯒꯤ ꯑꯃ, ꯏꯔꯥꯟꯒꯤ ꯑꯥꯔꯃꯤꯒꯤ ꯑꯃ꯫ ꯑꯁꯤꯅ ꯃꯥꯏꯀꯩ ꯃꯔꯤꯗ ꯍꯨꯝꯖꯤꯜꯂꯛꯄꯁꯤꯗ ꯃꯈꯣꯏꯒꯤ ꯏꯟꯇꯔꯁꯦꯞꯇꯔ, ꯍꯧꯖꯤꯛꯀꯤ ꯃꯈꯣꯏꯒꯤ ꯊꯥꯔ ꯑꯣꯏꯒꯦꯔꯥ, ꯄꯦꯇ꯭ꯔꯤꯌꯣꯠ ꯑꯣꯏꯒꯦꯔꯥ, ꯌꯥꯝꯅ ꯏꯝꯄꯣꯔꯇꯦꯟꯁꯦ ꯊꯥꯔ, ꯄꯦꯇ꯭ꯔꯤꯌꯣꯠ, ꯑꯦꯔꯣ, ꯑꯁꯤꯒꯤ ꯑꯍꯨꯝꯁꯤꯅ, ꯑꯁꯤꯒꯤ ꯃꯈꯣꯏꯒꯤ ꯍꯧꯖꯤꯛꯀꯤ ꯏꯟꯇꯔꯁꯦꯞ ꯇꯧꯅꯤꯡꯉꯥꯏ ꯃꯤꯁꯥꯏꯜꯁꯦ ꯁꯨꯛꯂꯩ ꯂꯩꯇ꯭ꯔꯦ ꯃꯈꯣꯏꯗ, ꯁꯨꯛꯂꯩ ꯂꯩꯇ꯭ꯔꯦ꯫ ꯃꯈꯣꯏꯁꯤ ꯌꯥꯝꯅ, ꯍꯧꯖꯤꯛꯁꯨ ꯃꯈꯣꯏ ꯒ꯭ꯔꯥꯎꯟ ꯑꯣꯄꯔꯦꯁꯟꯒꯤ ꯌꯥꯝꯅ ꯀꯟꯅ ꯂꯥꯡꯂꯤ꯫ ꯅꯦꯇꯟꯌꯥꯍꯨꯒꯤ ꯇꯔꯞꯇ ꯍꯥꯏꯔꯤꯁꯤꯅꯕꯨ ꯍꯧꯖꯤꯛꯁꯨ ꯑꯩꯈꯣꯏ ꯏꯔꯥꯟꯒꯤ ꯃꯊꯛꯇ ꯌꯥꯝꯅ ꯆꯥꯎꯅ ꯂꯥꯟ ꯑꯃ ꯇꯧꯕꯩꯗꯃꯛꯇ ꯂꯥꯡꯂꯤꯁꯤꯅꯤ ꯍꯧꯖꯤꯛꯁꯨ ꯍꯥꯏꯔꯤꯁꯦ꯫ ꯅꯦꯇꯟꯌꯥꯍꯨꯒꯤ ꯇꯔꯞꯇ ꯍꯥꯏꯔꯤꯁꯦ, ꯌꯥꯝꯅ ꯆꯥꯎꯅ ꯂꯥꯟ ꯑꯃ ꯇꯧꯕꯩꯗꯃꯛꯇ ꯍꯧꯖꯤꯛꯁꯨ ꯃꯈꯣꯏ ꯂꯣꯏꯖꯜ ꯈꯣꯝꯖꯤꯟꯕ ꯂꯣꯏꯗ꯭ꯔꯤ ꯍꯥꯏꯕ꯫ ꯑꯗꯣ ꯍꯧꯖꯤꯛꯀꯤ ꯇꯥꯟꯖꯥꯁꯤꯗ ꯃꯈꯣꯏꯗ ꯁꯣꯔꯠ ꯅꯥꯕ ꯈꯨꯠꯁꯨ ꯈꯨꯠꯂꯥꯏꯁꯦ, ꯁꯣꯔꯠ ꯅꯥꯕ, ꯑꯃꯦꯔꯤꯀꯥꯗ ꯌꯥꯝ ꯁꯥꯊꯤꯅ ꯁꯣꯔꯠ ꯅꯥꯕ, ꯏꯔꯥꯟꯒꯤ ꯃꯤꯁꯥꯏꯜ ꯏꯟꯇꯔꯁꯦꯞ ꯇꯧꯕ ꯉꯝꯗ꯭ꯔꯦ, ꯏꯔꯥꯟꯒꯤ ꯗ꯭ꯔꯣꯟ ꯑꯗꯨꯝ ꯌꯦꯡꯗꯨꯅ ꯂꯩꯔꯒ ꯑꯗꯨꯝ ꯇꯥꯍꯜꯂꯦ ꯃꯈꯣꯏꯒꯤ ꯕꯦꯁ ꯃꯈꯩꯁꯤꯗ꯫ ꯑꯁꯤꯗ ꯍꯧꯖꯤꯛ IRGCꯅ ꯃꯈꯣꯏꯒꯤ ꯖꯦꯠ ꯐꯥꯏꯇꯔ, ꯃꯈꯣꯏꯒꯤ ꯍꯦꯡꯒꯔꯗ ꯂꯩꯕ ꯖꯦꯠ, ꯃꯈꯣꯏꯒꯤ ꯐꯥꯏꯇꯔ 11 ꯗꯤꯁꯇ꯭ꯔꯣꯏ ꯇꯧꯏ ꯍꯥꯏꯔꯤꯁꯦ, ꯃꯁꯤ ꯑꯆꯨꯝꯕ ꯑꯣꯏꯔꯝꯒꯅꯤ꯫ IRGCꯅ ꯆꯦꯂꯦꯟꯖ ꯇꯧꯗꯅ ꯍꯥꯏꯔꯛꯑꯕ, ꯅꯪꯅ ꯕꯤꯁ꯭ꯋꯥꯁ ꯇꯧꯗ꯭ꯔꯦ, ꯃꯤꯗꯤꯌꯥ ꯆꯪꯂꯒ ꯌꯦꯡꯍꯜꯂꯣ ꯍꯥꯏꯅ꯫ ꯑꯗꯨ ꯃꯤꯗꯤꯌꯥꯕꯨꯗꯤ ꯆꯪꯍꯜꯂꯣꯏ, ꯑꯗꯣ ꯑꯃꯦꯔꯤꯀꯥꯒꯤ ꯇꯔꯞꯇ ꯁꯤ ꯃꯇꯥꯡꯗ ꯁ꯭ꯇꯦꯠꯃꯦꯟꯁꯨ ꯂꯥꯛꯇꯥꯕ꯫ ꯍꯧꯖꯤꯛꯀꯤ ꯏꯔꯥꯟꯅ ꯍꯥꯏꯔꯤꯁꯤꯗ, ꯏꯔꯥꯟꯅ ꯁꯤꯒꯤ ꯔꯤꯖꯟꯁꯤꯗ ꯕꯦꯁ ꯃꯈꯩꯁꯤꯗ ꯑꯦꯇꯦꯛ ꯇꯧꯔꯒ ꯗꯤꯁꯇ꯭ꯔꯣꯏ ꯇꯧꯈ꯭ꯔꯦ ꯍꯥꯏꯕꯁꯦ, ꯁꯤ ꯑꯁꯦꯡꯕꯅꯤ꯫ ꯃꯌꯥꯝ ꯑꯃꯁꯨ ꯎꯔꯝꯒꯅꯤ ꯃꯃꯥꯡꯒꯤ ꯄꯥꯎ ꯃꯈꯩꯗ, ꯃꯈꯣꯏꯒꯤ ꯍꯦꯡꯒꯥꯔ, ꯃꯥꯗ꯭ꯔꯦ, ꯃꯈꯣꯏꯒꯤ ꯍꯧꯖꯤꯛꯀꯤ ꯏꯌꯥꯔ ꯕꯦꯁ ꯑꯃ ꯑꯃ ꯗꯤꯁꯇ꯭ꯔꯣꯏ ꯑꯣꯏꯕ ꯁꯣꯏꯗꯅꯃꯛꯀꯤ ꯑꯩꯒꯤ ꯄꯣꯁꯇꯁꯨ ꯌꯥꯎꯔꯝꯒꯅꯤ꯫ ꯑꯗꯨ ꯁꯣꯏꯗ꯭ꯔꯕꯅꯤ, ꯁꯤ ꯑꯁꯦꯡꯕꯅꯤ, ꯁꯤ ꯑꯁꯦꯡꯕꯅꯤ꯫ ꯑꯗꯨꯒ ꯂꯣꯏꯅꯃꯛ ꯍꯦꯟꯅ ꯅꯨꯡꯉꯥꯏꯇꯕ ꯍꯥꯏꯕꯕꯨ, ꯑꯩꯅ ꯁꯤꯒꯤ ꯃꯔꯛꯁꯤꯗ, ꯄꯥꯎ ꯄꯤꯕꯒꯤ ꯃꯔꯛꯁꯤꯗ ꯑꯩꯅ ꯅꯨꯡꯉꯥꯏꯇꯕ ꯍꯥꯏꯕꯕꯨ, ꯍꯧꯖꯤꯛꯀꯤ ꯂꯥꯟ ꯄꯨꯝꯅꯃꯛꯁꯤꯒꯤ ꯃꯔꯤ ꯃꯈꯣꯡꯁꯤ ꯊꯤꯒꯠꯂꯨꯕꯗ ꯐꯤꯂꯤꯁꯇꯤꯟꯅꯤ ꯑꯂꯣꯏꯕꯗ꯫ ꯏꯔꯥꯟꯅ ꯑꯃꯦꯔꯤꯀꯥ ꯑꯃꯁꯨꯡ ꯏꯖꯔꯥꯌꯦꯜꯕꯨ ꯐꯨꯕꯁꯤꯗ ꯃꯌꯥꯝꯅ ꯍꯔꯥꯎꯔꯤꯁꯤ ꯀꯔꯤꯒꯤꯅꯣ ꯍꯥꯏꯕꯗ, ꯃꯈꯣꯏꯅ ꯐꯤꯂꯤꯁꯇꯤꯟꯒꯤ ꯃꯊꯛꯇ ꯖꯨꯂꯨꯝ ꯇꯧꯕꯒꯤ ꯃꯌꯥꯝꯅ ꯆꯥꯛꯏꯕꯅꯦꯕ꯫ ꯐꯤꯂꯤꯁꯇꯤꯟꯒꯤ ꯑꯉꯥꯡ ꯄꯤꯛꯂ ꯄꯤꯛꯂꯕ ꯃꯌꯥꯝ ꯍꯥꯠꯇꯣꯛꯄꯁꯤꯒꯤ ꯆꯥꯛꯏꯕꯅꯦꯕ ꯃꯌꯥꯝꯅ ꯑꯃꯦꯔꯤꯀꯥ ꯑꯃꯁꯨꯡ ꯏꯖꯔꯥꯌꯦꯜꯒꯤ ꯃꯊꯛꯁꯤꯗ꯫ ꯑꯗꯣ ꯍꯧꯖꯤꯛ ꯋꯦꯁ ꯕꯦꯡꯗ, ꯑꯗꯩꯗꯤ ꯒꯥꯖꯥꯗ ꯍꯧꯖꯤꯛꯀꯤ जिस तरह ꯖꯨꯂꯨꯝ ꯇꯧꯔꯤꯁꯦ, जिस तरह ꯖꯨꯂꯨꯝ ꯇꯧꯔꯤꯁꯤꯗ ꯑꯔꯕ ꯀꯟꯇ꯭ꯔꯤ ꯃꯈꯩꯅ ꯃꯤꯠ ꯇꯨꯝꯃꯒ ꯂꯩꯔꯤꯁꯦ, ꯑꯁꯤꯅꯤ ꯅꯨꯡꯉꯥꯏꯇ꯭ꯔꯤꯁꯦ꯫ ꯑꯔꯕ ꯀꯟꯇ꯭ꯔꯤ ꯃꯈꯩꯅ ꯃꯤꯠ ꯇꯨꯝꯂꯒ ꯂꯩꯔꯤꯁꯦ꯫ ꯅꯁꯥ ꯀꯁꯨ ꯇꯥꯗ꯭ꯔꯣ, ꯊꯣꯛ ꯃꯣꯛ ꯍꯥꯏꯖꯤꯜꯒꯅꯤ꯫ ꯅꯁꯥ ꯀꯩꯁꯨ ꯇꯥꯗ꯭ꯔꯣ, ꯊꯣꯛ ꯃꯣꯛ ꯍꯥꯏꯖꯤꯜꯒꯅꯤ꯫ ꯀꯩꯅꯣ ꯑꯩ ꯈꯪꯗ꯭ꯔꯦ, ꯎꯔꯤꯌꯥ PS, ꯅꯪꯅ ꯍꯥꯏꯔꯤꯁꯦ ꯑꯩ ꯒ꯭ꯌꯥꯟ ꯑꯃ ꯇꯥꯗ꯭ꯔꯦ꯫ ꯅꯍꯥꯛꯀꯤ ꯀꯣꯃꯦꯟꯁꯦ ꯑꯩ ꯒ꯭ꯌꯥꯟ ꯑꯃ ꯇꯥꯗ꯭ꯔꯦ꯫ ꯅꯍꯥꯛꯀꯤ ꯀꯣꯃꯦꯟꯁꯦ ꯑꯩ ꯒ꯭ꯌꯥꯟ ꯑꯃ ꯇꯥꯗ꯭ꯔꯦ꯫ ꯎꯔꯤꯌꯥ, ꯎꯔꯩ PS ꯍꯥꯏꯔꯤꯕ꯭ꯔꯥ ꯀꯩꯅꯣ ꯈꯪꯗ꯭ꯔꯦ ꯅꯍꯥꯛꯀꯤꯁꯦ꯫ ꯁꯦꯡꯅ ꯏꯕꯤꯔꯛꯎ, ꯀ꯭ꯂꯤꯌꯥꯔ ꯑꯣꯏꯅ ꯏꯕꯤꯔꯛꯎ, ꯆꯩꯅꯤꯡꯉꯁꯨ ꯆꯩꯕꯤꯔꯛꯎ, ꯕꯦꯔꯥ ꯂꯩꯇꯦ꯫ ꯏꯌꯥꯝꯕ, ꯏꯔꯥꯏꯕꯛ ꯅꯤꯡꯊꯧꯁꯤꯕꯨ ꯌꯥꯝꯅ ꯈꯥꯎ ꯄꯥꯏꯕ, ꯁꯣꯝꯒꯤ ꯃꯈꯩꯁꯤꯗꯤ ꯑꯌꯥꯝꯕ ꯂꯣꯏꯅ ꯈꯥꯎ ꯄꯥꯏꯕ ꯉꯥꯛꯇꯅꯤꯗ꯫ ꯑꯗꯣ ꯍꯧꯖꯤꯛꯇ ꯋꯦꯁ ꯕꯦꯡꯗ ꯅꯨꯃꯤꯠ ꯆꯨꯞꯄ ꯁ꯭ꯇ꯭ꯔꯥꯏꯛ ꯂꯥꯟ ꯇꯧꯔꯛꯏꯕ ꯍꯥꯏ, ꯅꯨꯃꯤꯠ ꯆꯨꯞꯄ ꯐꯤꯂꯤꯁꯇꯤꯅꯤ ꯍꯥꯞꯇꯅ ꯄꯨꯔꯤꯕ, ꯉꯁꯤꯁꯨ 24 ꯑꯋꯥꯔꯁꯤꯗ ꯃꯤ 37 ꯑꯁꯣꯛꯄ, ꯃꯤ ꯇꯔꯦꯠ ꯑꯃ ꯁꯤꯔꯤꯕꯅꯤ ꯒꯥꯖꯥꯗ꯫ ꯑꯗꯨꯒ ꯒꯥꯖꯥꯗ ꯍꯧꯖꯤꯛꯀꯤ ꯍꯃꯥꯁꯀꯤ ꯂꯩꯍꯧꯔꯤꯕ ꯃꯤꯑꯣꯏ ꯀꯌꯥ ꯑꯃꯁꯨ ꯅꯠꯇꯕꯤꯗ ꯑꯗꯨꯒꯤ ꯂꯨꯆꯤꯡꯕ ꯑꯅꯤ ꯑꯃꯁꯨ ꯁꯤꯕꯒꯤ ꯋꯥꯅꯤ꯫ ꯑꯗꯩꯗꯤ ꯁꯣꯝꯗꯅꯕꯨ ꯋꯦꯁ ꯕꯦꯡꯗ ꯃꯤꯑꯣꯏ 30 ꯑꯃꯁꯨ, ꯑꯌꯨꯛ ꯉꯟꯇꯥ ꯉꯟꯇꯥꯗ ꯃꯤꯑꯣꯏ 30 ꯑꯃꯁꯨ ꯍꯧꯖꯤꯛꯀꯤ ꯏꯖꯔꯥꯌꯦꯜꯒꯤ ꯇꯔꯞꯇꯒꯤ, IDFꯀꯤ ꯇꯔꯞꯇꯒꯤ ꯐꯥꯗꯨꯅ ꯄꯨꯕꯒꯤ ꯋꯥꯅꯤ꯫ ꯑꯁꯤꯗ ꯖꯦꯜꯗꯒꯤ ꯅꯧꯅ ꯊꯥꯗꯣꯔꯛꯄ ꯃꯤꯁꯨ ꯌꯥꯎꯔꯤ, ꯅꯨꯄꯤꯁꯨ ꯌꯥꯎꯔꯤ, ꯑꯉꯥꯡꯁꯨ ꯌꯥꯎꯔꯤ, ꯃꯌꯥꯝ ꯑꯃ ꯌꯥꯎꯔꯤ꯫ ꯑꯁꯤꯒꯤ ꯃꯇꯥꯡꯗ ꯑꯁꯨꯛ ꯌꯥꯝꯕ ꯀꯩꯅꯣꯁꯤ ꯖꯣꯔꯗꯥꯟꯅ ꯀꯟꯗꯦꯝ ꯇꯧꯔꯛꯏ, ꯑꯗꯩꯗꯤ ꯀꯇꯔꯅ ꯀꯟꯗꯦꯝ ꯇꯧꯔꯛꯏ, ꯕꯁ ꯂꯣꯏꯔꯦ, ꯀꯟꯗꯦꯝꯗꯨ ꯈꯛꯇꯅꯤ, ꯀꯟꯗꯦꯝꯗꯨ ꯈꯛꯇꯅꯤ, ꯂꯣꯏꯔꯦ꯫ ꯑꯗꯨꯒ ꯁꯣꯝꯗꯅꯕꯨ ꯀꯩꯅꯣꯝꯅ, ꯗꯣꯅꯥꯜꯗ ꯇ꯭ꯔꯝꯞꯅ ꯍꯧꯖꯤꯛꯀꯤ ꯀꯩꯅꯣꯝꯒꯤꯁꯦ, ꯑꯍꯃꯗ ꯑꯜ ꯁꯥꯔꯥ, ꯍꯧꯖꯤꯛꯀꯤ ꯁꯤꯔꯤꯌꯥꯒꯤ ꯍꯧꯖꯤꯛꯀꯤ ꯄ꯭ꯔꯁꯤꯗꯦꯟꯁꯦ, ꯁꯤꯗ ꯍꯥꯏꯔꯤꯕꯅꯕꯨ ꯍꯤꯖꯕꯨꯜꯂꯥꯒ ꯂꯥꯟ ꯇꯧꯅꯨ ꯁꯤꯅꯤ꯫ ꯃꯥꯒꯤ ꯀ꯭ꯂꯤꯌꯥꯔꯅꯤ, ꯅꯪ ꯉꯥꯎꯔꯕ꯭ꯔꯥ ꯁꯤꯅꯤ ꯃꯥꯅ ꯍꯥꯏꯔꯤꯁꯦ꯫ ꯅꯪ ꯉꯥꯎꯔꯕ꯭ꯔꯥ ꯍꯥꯏꯅ, ꯑꯩ ꯀꯔꯤꯒꯤ ꯍꯤꯖꯕꯨꯜꯂꯥꯗ ꯑꯦꯇꯦꯛ, ꯑꯩ ꯀꯔꯤꯒꯤ ꯂꯦꯕꯅꯟꯗ ꯑꯦꯇꯦꯛ ꯇꯧ? ꯂꯦꯕꯅꯟꯗ ꯑꯊꯨꯕꯗ ꯁꯥꯟꯇꯤ ꯄꯨꯔꯛꯎ ꯁꯤꯅꯤ ꯃꯥꯅꯁꯨ ꯍꯥꯏꯔꯤꯁꯦ꯫ ꯂꯦꯕꯅꯟꯗ ꯁꯥꯟꯇꯤ ꯄꯨꯔꯛꯄ ꯃꯊꯧ ꯇꯥꯏ ꯁꯤꯅꯤ꯫ ꯑꯗꯨꯒ ꯁꯣꯝꯗꯅꯕꯨ ꯍꯧꯖꯤꯛ ꯏꯟꯗꯤꯌꯥꯒꯤ ꯄꯥꯎꯗꯅꯕꯨ ꯀꯣꯀ꯭ꯔꯣꯆ ꯖꯅꯇꯥ ꯄꯥꯔꯇꯤꯅ ꯃꯌꯥꯝꯅ ꯈꯪꯉꯤꯗꯨꯅ ꯃꯥꯏ ꯄꯥꯛꯂꯣꯏ꯫ ꯁꯤꯗ ꯍꯧꯖꯤꯛ ꯌꯦꯡꯉꯨ, ꯁꯤꯗꯁꯨ ꯄꯣꯏꯟ ꯑꯐꯕ ꯑꯃ ꯂꯩꯀꯣ꯫ ꯍꯧꯖꯤꯛꯀꯤ ꯖꯟꯇꯔ ꯃꯟꯇꯔꯗ ꯍꯧꯖꯤꯛꯀꯤ ꯖꯨꯅꯦꯗ ꯍꯥꯏꯅ, ꯃꯣꯍꯝꯃꯗ ꯖꯨꯅꯦꯗ ꯍꯥꯏꯅ ꯃꯌꯥꯝꯕꯨ ꯄꯤꯖ ꯄꯤꯊꯛ ꯇꯧꯈꯤꯕ, ꯖꯟꯇꯔ ꯃꯟꯇꯔꯗ ꯁꯦꯕꯥ ꯇꯧꯈꯤꯕ, ꯃꯌꯥꯝꯅꯁꯨ ꯁꯛ ꯈꯪꯅꯔꯤꯕ, ꯃꯍꯥꯛꯀꯤ ꯏꯃꯨꯡꯗ ꯍꯟꯗꯛꯀꯤ ꯖꯟꯇꯔ ꯃꯟꯇꯔ ꯄ꯭ꯔꯣꯇꯦꯁꯁꯤꯗ ꯃꯨꯁꯜꯃꯥꯟ ꯃꯆꯥ ꯌꯥꯝꯅ ꯌꯥꯎꯗꯦ꯫ ꯀꯔꯤꯒꯤ ꯍꯥꯏꯕꯗꯤ ꯑꯂꯣꯏꯕꯤꯗ ꯄ꯭ꯔꯣꯇꯦꯁꯁꯤ ꯂꯣꯏꯔꯒ ꯃꯈꯣꯏ ꯃꯊꯛꯇ ꯇꯥꯔꯛꯀꯅꯤ ꯍꯥꯏꯅꯅꯦ, ATM ꯇꯧꯔꯛꯀꯅꯤ ꯍꯥꯏꯅ ꯌꯥꯎꯈꯤꯗꯦ꯫ ꯑꯗꯨꯃꯛꯄꯨ ꯍꯧꯖꯤꯛꯀꯤ ꯍꯥꯏꯔꯤꯕ ꯃꯤꯑꯣꯏꯁꯤꯒꯤ ꯌꯨꯝꯗ ꯍꯧꯖꯤꯛꯀꯤ UPꯒꯤ ꯄꯨꯂꯤꯁ, ꯃꯗꯩꯗꯤ ꯌꯣꯒꯤ ꯁꯔꯀꯥꯔꯅ ꯃꯍꯥꯛꯀꯤ ꯃꯆꯟꯒꯤ ꯌꯨꯝꯗ, ꯃꯍꯥꯛꯀꯤ ꯐꯥꯗꯔꯒꯤ ꯌꯨꯝꯗ, ꯃꯍꯥꯛꯀꯤ ꯌꯨꯝꯗ ꯌꯥꯝꯅ ꯀꯟꯅ ꯑꯣꯠ ꯅꯩꯕꯒꯤ ꯄꯥꯎꯅꯤ ꯍꯧꯖꯤꯛ ꯂꯥꯛꯏꯁꯦ, ꯏꯆꯤꯟ ꯏꯅꯥꯎ ꯃꯌꯥꯝ꯫ ꯁꯤ ꯇꯨꯡꯗ ꯑꯣꯏꯔꯛꯀꯅꯤ ꯍꯥꯏꯕ ꯈꯪꯉꯤ ꯑꯩ꯫ ꯀꯔꯤꯒꯤ ꯍꯥꯏꯕꯗꯤ ꯍꯧꯖꯤꯛꯀꯤ ꯄ꯭ꯔꯣꯇꯦꯁꯁꯤꯗ ꯃꯈꯣꯏꯅ ꯃꯥꯔꯛ ꯇꯧꯕ ꯃꯈꯩꯁꯦ ꯃꯥꯔꯛ ꯂꯣꯏꯅ ꯇꯧꯈ꯭ꯔꯕꯅꯤ꯫ ꯃꯆꯨꯝ ꯆꯥꯕ ꯃꯈꯩꯅ ꯃꯥꯔꯛ ꯇꯧꯈ꯭ꯔꯕꯅꯤ꯫ ꯑꯁꯤ ꯁꯣꯏꯗꯅꯃꯛꯀꯤ ꯂꯥꯛꯀꯗꯧꯔꯤꯕꯅꯤ꯫ ꯉꯁꯤ ꯅꯠꯇ꯭ꯔꯁꯨ ꯍꯌꯦꯡ ꯁꯣꯏꯗꯅꯃꯛꯀꯤ ꯃꯃꯤꯡꯁꯦ ꯂꯣꯏꯅ ꯂꯥꯛꯀꯗꯧꯔꯤꯕꯅꯤ꯫ ꯐꯥꯒꯠꯄ, ꯃꯗꯩꯗꯤ ꯑꯣꯠꯄ ꯅꯩꯕꯁꯦ ꯁꯣꯏꯗ꯭ꯔꯕꯅꯤ꯫ ꯍꯧꯖꯤꯛꯀꯤ ꯂꯩꯔꯤꯕ ꯁꯔꯀꯥꯔꯁꯦ ꯍꯧꯖꯤꯛꯐꯥꯎ ꯆꯨꯝꯗ꯭ꯔꯤ꯫ ꯎꯗ꯭ꯔꯣ ꯍꯧꯖꯤꯛꯀꯤ ꯃꯅꯤꯄꯨꯔꯒꯤ ꯍꯣꯝ ꯃꯤꯅꯤꯁꯇꯔ ꯀꯩꯅꯣ ꯑꯗꯨꯅ ꯈꯔ ꯁ꯭ꯇꯦꯠꯃꯦꯟ ꯄꯤꯔꯤꯗꯣ? ꯑꯉꯥꯡ ꯃꯍꯩ ꯚꯔꯀꯥꯏꯔꯤꯕꯅꯤ, ꯃꯗꯩ ꯑꯉꯥꯡ ꯃꯍꯩ ꯐꯩꯔꯦꯡ ꯇꯨꯔꯦꯡ ꯂꯝꯕꯤꯗ ꯄꯨꯁꯤꯜꯂꯤꯕꯅꯤ ꯍꯥꯏꯅ ꯈꯔ ꯁ꯭ꯇꯦꯠꯃꯦꯟ ꯄꯤꯔꯤꯗꯣ? 2027ꯗ ꯏꯂꯦꯛꯁꯟ ꯌꯦꯡꯅ ꯚꯣꯠ ꯄꯤꯕꯤꯌꯨ, ꯏꯆꯤꯟ ꯏꯅꯥꯎ ꯃꯌꯥꯝ꯫ ꯏꯔꯥꯟꯅ, ꯌꯦꯡꯉꯨ, ꯍꯧꯖꯤꯛꯇ ꯏꯔꯥꯟ ꯑꯃꯁꯨꯡ ꯑꯃꯦꯔꯤꯀꯥ ꯁꯥꯏꯂꯦꯟꯅꯤ꯫ ꯏꯔꯥꯟ ꯑꯃꯁꯨꯡ ꯑꯃꯦꯔꯤꯀꯥ ꯍꯧꯖꯤꯛꯇ ꯂꯥꯟ ꯂꯦꯞꯄꯤ꯫ ꯏꯔꯥꯟꯒꯤ ꯇꯔꯞꯇꯩ ꯀ꯭ꯂꯤꯌꯥꯔ ꯂꯥꯎꯊꯣꯛꯈ꯭ꯔꯦ, ꯒꯜꯐ ꯀꯟꯇ꯭ꯔꯤꯗ ꯏꯔꯥꯟꯒꯤ ꯇꯔꯞꯇꯩ ꯑꯦꯇꯦꯛ ꯇꯧꯕ ꯂꯦꯞꯂꯦ ꯍꯥꯏꯅ꯫ ꯂꯦꯞꯂꯦ, ꯀꯔꯤꯒꯤ ꯍꯥꯏꯕꯗꯤ ꯑꯃꯦꯔꯤꯀꯥꯒꯤ ꯇꯔꯞꯇꯩ ꯁ꯭ꯇ꯭ꯔꯥꯏꯛ ꯇꯧꯔꯛꯇꯦ ꯍꯥꯏꯅ꯫ ꯑꯃꯦꯔꯤꯀꯥꯒꯤ ꯇꯔꯞꯇꯩ ꯀꯔꯤꯒꯨꯝꯕ ꯏꯔꯥꯟꯗ ꯁ꯭ꯇ꯭ꯔꯥꯏꯛ ꯇꯧꯔꯛꯄ ꯇꯥꯔꯒꯗꯤ, ꯏꯔꯥꯟꯒꯤ ꯇꯔꯞꯇꯒꯤ ꯒꯜꯐ ꯃꯥꯒꯤ ꯕꯦꯁ ꯃꯈꯩꯁꯤꯗ, ꯀꯔꯤꯒꯤ ꯍꯥꯏꯗꯤ ꯑꯃꯦꯔꯤꯀꯥ ꯌꯧꯗ꯭ꯔꯕꯅꯤꯅ ꯃꯥꯒꯤ ꯃꯤꯁꯥꯏꯜꯁꯤ ꯃꯥꯒꯤ ꯕꯦꯁ ꯃꯈꯩꯗ ꯖꯋꯥꯕ ꯄꯤꯕ ꯃꯊꯧ ꯇꯥꯏ, ꯃꯥꯒꯤ ꯁꯤꯒꯤ ꯔꯤꯖꯟꯁꯤꯗ ꯂꯩꯔꯤꯕ ꯕꯦꯁ ꯃꯈꯩꯗ꯫ ꯑꯗꯣ ꯍꯧꯖꯤꯛ IRGCꯒꯤ ꯇꯔꯞꯇꯩ ꯀ꯭ꯂꯤꯌꯥꯔꯅꯤ, ꯑꯩꯈꯣꯏ ꯒꯜꯐ ꯀꯟꯇ꯭ꯔꯤꯗ ꯂꯥꯟ ꯇꯧꯕ ꯂꯦꯞꯂꯦ ꯍꯥꯏꯅ꯫ ꯑꯁꯤꯗ ꯍꯧꯖꯤꯛ ꯍꯨꯇꯤ ꯑꯃꯁꯨꯡ ꯁꯥꯎꯗꯤꯒꯤ ꯌꯥꯎꯗꯦ꯫ ꯃꯈꯣꯏꯕꯥꯅꯤ ꯇꯧꯅꯗꯧꯔꯤꯕ꯭ꯔꯥ, ꯀꯝ ꯇꯧꯗꯧꯔꯤꯕꯅꯣ, ꯑꯗꯨꯕꯨꯗꯤ ꯍꯧꯖꯤꯛꯁꯨ ꯀꯞꯈꯥꯏꯅꯔꯤ꯫ ꯍꯨꯇꯤꯒꯤ ꯌꯃꯟꯒꯤꯒ ꯃꯗꯩꯗꯤ ꯁꯣꯝꯒꯤ ꯁꯤꯅ ꯁꯄꯣꯔꯠ ꯇꯧꯕ ꯒ꯭ꯔꯨꯞꯇꯨꯒ ꯌꯥꯝꯅ ꯀꯟꯅ ꯍꯧꯖꯤꯛꯁꯨ ꯀꯥꯞꯅ ꯊꯤꯟꯅꯔꯤ꯫ ꯃꯈꯣꯏ ꯃꯅꯨꯡꯗ ꯌꯥꯝ ꯁꯥꯊꯤꯅ ꯁꯤꯕ ꯈꯣꯠꯄꯒꯤꯁꯨ ꯄꯥꯎ ꯑꯗꯨꯝ ꯂꯥꯛꯏ꯫ ꯑꯗꯨꯒ ꯀꯩꯅꯣꯝꯒꯤ ꯇꯔꯞꯇꯒꯤꯗꯤ, ꯏꯔꯥꯟꯒꯤ ꯇꯔꯞꯇꯒꯤꯗꯤ ꯁꯤꯒꯤ ꯃꯐꯝꯁꯤꯗ ꯑꯦꯇꯦꯛ ꯇꯧꯔꯛꯑꯔꯣꯏ꯫ ꯀꯔꯤ ꯍꯥꯏꯗꯤ ꯑꯃꯦꯔꯤꯀꯥꯅ ꯑꯦꯇꯦꯛ ꯇꯧꯗꯕꯅꯤꯅ꯫ ꯑꯗꯩꯗꯤ ꯍꯧꯖꯤꯛ ꯏꯔꯥꯟꯗꯁꯨ ꯌꯥꯝ ꯁꯥꯊꯤꯅ ꯅꯨꯛꯁꯥꯟꯅꯤꯅ, ꯃꯈꯣꯏꯇꯩ ꯅꯨꯛꯁꯥꯟ ꯅꯠꯇꯦꯅꯦ꯫ ꯏꯔꯥꯟꯒꯤꯁꯨ ꯌꯥꯝ ꯁꯥꯊꯤꯅ ꯅꯨꯛꯁꯥꯟꯅꯤ꯫ ꯌꯥꯝꯅ ꯌꯦꯡꯅ ꯂꯥꯟ ꯇꯧꯕ ꯃꯊꯧ ꯇꯥꯏꯅꯦ꯫ ꯕ꯭ꯔꯣ, ꯍꯃꯥꯁꯀꯤ ꯃꯥꯏꯀꯩꯗꯒꯤ ꯏꯖꯔꯥꯌꯦꯜꯒꯤ ꯃꯈꯨꯠꯇ ꯈꯨꯠ ꯍꯥꯟꯅ ꯇꯣꯏꯅ ꯇꯥꯗꯦ꯫ ꯃꯁꯤ ꯀꯃꯥꯏꯅ? ꯍꯃꯥꯁꯁꯤ ꯈꯪꯗꯦ, ꯍꯃꯥꯁꯁꯤ ꯀꯝ ꯇꯧꯈ꯭ꯔꯕꯅꯣ ꯈꯪꯗꯦ꯫ ꯀꯔꯤꯒꯤ ꯍꯥꯏꯗꯤ ꯑꯁꯨꯛ ꯌꯥꯝꯅ ꯚꯥꯏꯑꯣꯂꯦꯁꯟ, ꯒꯖꯥ ꯍꯤ ꯈꯖꯤꯛꯇꯅꯤ ꯉꯥꯏꯔꯦ, ꯈꯨꯕꯥꯛ ꯃꯔꯨꯛꯇꯅꯤ ꯉꯥꯏꯈ꯭ꯔꯦ꯫ ꯒꯖꯥ ꯍꯤ ꯂꯣꯏꯅ ꯂꯧꯁꯤꯟꯈ꯭ꯔꯦ, ꯂꯣꯏꯅ ꯂꯧꯁꯤꯟꯈ꯭ꯔꯦ꯫ ꯃꯆꯦꯠ ꯑꯃꯈꯛꯇꯅꯤ ꯉꯥꯏꯔꯦ ꯁꯃꯟꯗꯔ ꯃꯌꯥꯗ ꯍꯧꯖꯤꯛ ꯂꯩꯔꯤꯁꯦ, ꯒꯖꯥ ꯍꯥꯏꯅ꯫ ꯑꯇꯩꯗꯤ ꯂꯣꯏꯅ IDFꯀꯤ ꯀꯟꯇ꯭ꯔꯣꯜꯗꯅꯤ꯫ 85% ꯑꯩ ꯋꯥꯈꯜꯗ ꯃꯦꯞꯇꯨꯗ ꯉꯁꯥꯏꯒꯤ ꯑꯩꯅ ꯐꯣꯇꯣ ꯑꯃ ꯊꯥꯡꯒꯠꯈꯤꯕꯅꯤ, 85%, 90ꯒꯤ ꯅꯛꯌꯥꯗ ꯌꯧꯈ꯭ꯔꯕꯅꯤ ꯃꯈꯣꯏꯅ ꯀꯦꯞꯆꯔ ꯇꯧꯈ꯭ꯔꯤꯁꯦ IDFꯅ꯫ ꯈꯖꯤꯛꯇꯅꯤ ꯉꯥꯏꯔꯦ, ꯒꯖꯥꯗ ꯃꯤꯁꯨ ꯂꯩꯇ꯭ꯔꯦꯗꯅ, ꯑꯌꯥꯝꯕꯗ ꯂꯣꯏꯅ ꯍꯥꯠꯇꯣꯛꯈ꯭ꯔꯦ ꯏꯆꯤꯟ ꯏꯅꯥꯎ ꯃꯌꯥꯝ, ꯂꯣꯏꯅ ꯍꯥꯠꯇꯣꯛꯈ꯭ꯔꯦ, ꯂꯣꯏꯅ ꯀꯔꯣꯝ ꯀꯔꯣꯝꯗꯅꯣ ꯆꯠꯈ꯭ꯔꯦ, ꯂꯥꯏꯌꯦꯡꯕ ꯑꯃ ꯂꯩꯇ꯭ꯔꯦꯅꯦ꯫ ꯒꯖꯥꯗ ꯂꯩꯇ꯭ꯔꯦ, ꯃꯆꯦꯠ ꯑꯃꯈꯛꯇꯅꯤ ꯉꯥꯏꯔꯦ꯫ ꯃꯆꯦꯠ ꯑꯃꯈꯛꯇꯅꯤ꯫ ꯋꯦꯁ ꯕꯦꯡꯗꯁꯨ ꯑꯗꯨꯅꯤ, ꯋꯦꯁ ꯕꯦꯡꯗꯁꯨ ꯃꯆꯦꯠ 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 ꯇꯧꯗꯅ ꯄꯨꯔꯥ ꯆꯍꯤ ꯑꯃ ꯑꯅꯤꯁꯤꯗ ꯀꯔꯤꯒꯨꯝꯕ ꯑꯆꯧꯕ ꯐꯤꯔꯦꯞ ꯂꯦꯞꯍꯧꯗꯕ ꯇꯥꯔꯒꯗꯤ, ꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯤꯅ, ꯑꯜꯂꯥꯅ ꯉꯥꯛꯄꯁꯨ ꯑꯣꯏꯁꯅꯨ, ꯃꯁꯖꯤꯗ ꯑꯜ ꯑꯛꯁꯥ ꯑꯃꯁꯨꯡ ꯋꯦꯁ ꯕꯦꯡ ꯄꯨꯔꯥ ꯃꯈꯣꯏꯒꯤ ꯀꯟꯇ꯭ꯔꯣꯜꯗ ꯆꯪꯈꯤꯗꯣꯔꯤꯅꯤ, Aꯗꯒꯤ Z ꯐꯥꯎꯅꯤ꯫ ꯖꯤꯁꯇꯔꯥ ꯍꯧꯖꯤꯛꯀꯤ ꯃꯈꯣꯏꯅ ꯁꯦꯇꯂꯔ ꯃꯈꯩꯅ ꯋꯦꯁ ꯕꯦꯡꯗ ꯑꯦꯇꯦꯛ ꯇꯧꯔꯛꯏꯕ, ꯑꯗꯨꯒ ꯐꯤꯂꯤꯁꯇꯤꯅꯤ ꯃꯈꯩꯒꯤ ꯖꯃꯤꯟꯕꯨ ꯀꯕꯖꯥ ꯇꯧꯔꯛꯏꯁꯦ, ꯁꯤ ꯌꯥꯝ ꯁꯥꯡꯂꯣꯏ꯫ ꯇꯧꯔꯤꯕ ꯑꯃ ꯇꯧꯔꯗꯤ ꯌꯥꯝ ꯁꯥꯡꯂꯣꯏ꯫ ꯀꯝ ꯁꯦ ꯀꯝ ꯆꯍꯤ ꯑꯃ ꯑꯅꯤ, 2028, 29ꯒꯤ ꯃꯅꯨꯡꯗ ꯑꯩ ꯋꯥꯈꯜꯗ ꯄꯨꯔꯥ ꯀꯕꯖꯥ ꯇꯧꯈꯤꯅꯤ꯫ ꯇꯨꯃꯤꯟꯅ ꯂꯩꯕ ꯇꯥꯔꯒꯗꯤ ꯁꯣꯝꯒꯤ ꯀꯟꯇ꯭ꯔꯤ ꯃꯈꯩꯁꯤꯅ, ꯖꯣꯔꯗꯥꯟ ꯑꯣꯏꯒꯦꯔꯥ, ꯀꯨꯋꯦꯠ ꯑꯣꯏꯒꯦꯔꯥ, ꯀꯇꯔ ꯑꯣꯏꯒꯦꯔꯥ, ꯁꯥꯎꯗꯤ ꯑꯣꯏꯒꯦꯔꯥ, ꯕꯦꯍꯔꯟ ꯑꯣꯏꯒꯦꯔꯥ, ꯏꯔꯥꯛ ꯑꯣꯏꯒꯦꯔꯥ, ꯏꯔꯥꯟ ꯑꯣꯏꯒꯦꯔꯥ, ꯁꯤ ꯃꯈꯩꯁꯤꯅ ꯇꯨꯃꯤꯟꯅ ꯂꯩꯕ ꯇꯥꯔꯒꯗꯤ 2029, 30ꯒꯤ ꯃꯅꯨꯡꯗ ꯒꯖꯥꯁꯨ ꯎ ꯐꯪꯂꯣꯏ, ꯃꯥꯗ꯭ꯔꯩꯗꯤ ꯋꯦꯁ ꯕꯦꯡꯁꯨ ꯎ ꯐꯪꯂꯣꯏ, ꯃꯥꯗ꯭ꯔꯩꯗꯤ ꯀꯩꯅꯣꯝꯁꯨ ꯎ ꯐꯪꯂꯣꯏ꯫ ꯁꯤꯃ ꯁꯣꯏꯗ꯭ꯔꯕꯅꯤ, ꯁꯨꯡꯁꯣꯏ ꯁꯣꯏꯗ꯭ꯔꯕꯅꯤ꯫ ꯀꯔꯤꯒꯤ ꯍꯥꯏꯗꯤ ꯃꯈꯣꯏꯒꯤ ꯍꯧꯖꯤꯛ 63, 70%ꯅꯤ ꯃꯈꯣꯏꯅ ꯍꯧꯖꯤꯛ ꯁꯤꯒꯤ ꯊꯥ ꯑꯃ ꯑꯅꯤꯁꯤꯗ ꯃꯈꯣꯏꯅ ꯑꯦꯇꯦꯛꯁꯦ ꯍꯦꯜꯂꯛꯏꯁꯦ꯫ ꯑꯗꯨꯒꯤ ꯃꯊꯛꯇ ꯃꯄꯥꯟꯗꯩ ꯔꯤꯐ꯭ꯌꯨꯖꯤ ꯆꯪꯂꯛꯄꯁꯨ ꯇꯣꯛꯇ꯭ꯔꯤꯕꯅꯤ, ꯑꯗꯣꯝꯗꯒꯤꯁꯨ ꯂꯥꯛꯈ꯭ꯔꯕꯅꯤ, ꯌꯨꯔꯣꯞ ꯂꯣꯝꯗꯩꯁꯨ ꯆꯪꯁꯤꯜꯂꯛꯏꯕꯅꯤ ꯍꯧꯖꯤꯛ ꯗꯤꯅꯦ ꯗꯤꯅꯦ ꯒꯖꯥꯁꯤꯗ, ꯀꯩꯅꯣꯝꯁꯤꯗ, ꯐꯤꯂꯤꯁꯇꯤꯟꯗ, ꯐꯤꯂꯤꯁꯇꯤꯟ ꯃꯈꯣꯏꯒꯤ ꯏꯖꯔꯥꯌꯦꯜꯁꯤꯗ ꯆꯪꯁꯤꯜꯂꯛꯏꯁꯦ ꯗꯤꯅꯦ ꯗꯤꯅꯦ ꯃꯤ ꯂꯥꯛꯏꯕꯅꯤ ꯃꯄꯥꯟꯗꯒꯤ꯫ ꯑꯗꯨꯒ ꯃꯈꯣꯏꯒꯤꯁꯨ, ꯃꯈꯣꯏꯒꯤ ꯍꯧꯖꯤꯛ ꯊꯣꯛꯏꯕ ꯄꯨꯝꯅꯃꯛꯁꯦ, ꯅꯍꯥꯟ ꯃꯈꯣꯏꯒꯤ ꯃꯤ ꯑꯅꯤꯈꯛ ꯁꯤꯈꯤꯕꯗꯣ, ꯑꯗꯨꯗꯒꯤꯅꯤ ꯂꯥꯟꯁꯦ ꯍꯧꯔꯛꯏꯁꯦ꯫ ꯑꯦꯝꯕꯨꯗꯤ ꯃꯈꯣꯏ ꯃꯃꯥꯡꯗꯒꯤ ꯇꯧꯗꯅ ꯂꯩꯔꯝꯅꯤ, ꯁꯨꯝ ꯁꯦꯇꯂꯔ ꯃꯈꯩꯒ ꯔꯤꯐ꯭ꯌꯨꯖꯤ ꯃꯈꯩꯒ ꯊꯣꯛꯅꯕꯗꯩ ꯁꯤꯗꯣꯛ ꯁꯤꯖꯤ ꯊꯣꯛꯄꯗꯩ ꯁꯨꯝ ꯍꯦꯛꯇ ꯇꯧꯔꯁꯦ ꯍꯥꯏꯅ ꯇꯥꯟꯗꯨꯅ ꯂꯩꯔꯤꯕꯅꯦꯕ꯫ ꯇꯥꯟꯗꯨꯅ ꯂꯩꯔꯒ ꯃꯥꯗꯤ ꯊꯣꯛꯂꯦ ꯉꯁꯥꯏꯒꯤ ꯊꯧꯗꯣꯛꯇꯣ, ꯑꯗꯨꯗ ꯍꯦꯛꯇ ꯅꯩꯕꯁꯦ ꯍꯧꯔꯛꯏꯕꯅꯦꯕ꯫ ꯖꯣ ꯚꯤ ꯍꯣ, ꯗꯨꯋꯥ ꯇꯧꯕꯤꯌꯨ ꯏꯆꯤꯟ ꯏꯅꯥꯎ ꯃꯌꯥꯝ, ꯒꯖꯥꯒꯤꯗꯃꯛꯇ, ꯏꯔꯥꯟꯒꯤꯗꯃꯛꯇ, ꯑꯩꯈꯣꯏ ꯄꯨꯝꯅꯃꯛꯀꯤꯗꯃꯛꯇ ꯗꯨꯋꯥ ꯇꯧꯃꯤꯟꯅꯁꯤ꯫ ꯑꯗꯨꯒ ꯏꯔꯥꯟ ꯑꯃꯁꯨꯡ ꯑꯃꯦꯔꯤꯀꯥ ꯂꯥꯟ ꯂꯦꯞꯂꯦ ꯍꯧꯖꯤꯛꯇ꯫ ꯂꯦꯞꯂꯤ꯫ ꯉꯁꯤ ꯅꯨꯃꯤꯗꯥꯡ ꯀꯔꯤ ꯑꯣꯏꯅꯤ ꯈꯪꯗꯦ, ꯏꯔꯥꯟꯒꯤ ꯇꯔꯞꯇꯩꯗꯤ ꯍꯥꯏꯗꯣꯛꯈ꯭ꯔꯦ, ꯒꯜꯐꯇ ꯑꯦꯇꯦꯛ ꯇꯧꯔꯔꯣꯏ ꯍꯥꯏꯅ꯫ ꯀꯔꯤꯒꯤ ꯍꯥꯏꯕꯗꯤ ꯑꯃꯦꯔꯤꯀꯥꯒꯤ ꯇꯔꯞꯇꯩ ꯇꯧꯔꯛꯇꯦ ꯍꯥꯏꯅ꯫ ꯑꯗꯨꯒ ꯁ꯭ꯇ꯭ꯔꯦꯠ ꯑꯣꯐ ꯍꯣꯔꯃꯨꯖꯇ ꯕ꯭ꯂꯣꯀꯤꯡ ꯆꯠꯂꯤꯔꯤ, ꯔꯦꯗ ꯁꯤꯗ ꯕ꯭ꯂꯣꯛ ꯆꯠꯂꯤꯔꯤ, ꯍꯧꯖꯤꯛꯁꯨ ꯕ꯭ꯂꯣꯛ ꯆꯠꯂꯤꯔꯤ꯫ ꯁꯣꯝꯗ ꯔꯦꯗ ꯁꯤ, ꯁ꯭ꯇ꯭ꯔꯦꯠ ꯑꯣꯐ ꯍꯣꯔꯃꯨꯖꯇ ꯖꯍꯥꯖ ꯀꯌꯥ ꯑꯃꯁꯨ ꯑꯃꯦꯔꯤꯀꯥꯒꯤ ꯇꯔꯞꯇꯒꯤ ꯗꯤꯁꯇ꯭ꯔꯣꯏ ꯇꯧꯈꯤꯕꯒꯤ ꯄꯥꯎꯅꯤ꯫ ꯑꯗꯨꯗꯩꯗꯤ ꯀꯣꯡꯒꯥꯏ ꯑꯃꯁꯨ ꯆꯦꯜꯈꯤꯕꯒꯤ ꯄꯥꯎꯅꯤ꯫ ꯑꯗꯣ ꯀꯔꯤꯒꯨꯝꯕ ꯕ꯭ꯔꯦꯀꯤꯡ ꯑꯣꯏꯕ ꯑꯞꯗꯦꯠ ꯊꯣꯛꯂꯛꯑꯒꯗꯤ ꯑꯩꯅ ꯁꯣꯏꯗꯅꯃꯛꯀꯤ ꯃꯌꯥꯝꯗ ꯇꯥꯍꯜꯂꯝꯒꯅꯤ꯫ ꯑꯗꯨꯒ ꯉꯁꯤ ꯑꯩꯈꯣꯏ ꯑꯁꯥꯝ, ꯀꯁꯥꯔ, ꯃꯤꯖꯣꯔꯥꯝ, ꯑꯁꯥꯝ ꯕꯣꯔꯗꯔꯗꯒꯤ 6.5 ꯀꯔꯣꯔꯒꯤ ꯃꯈꯣꯏꯒꯤ ꯃꯐꯣꯜ ꯇꯦꯕ꯭ꯂꯦꯠ ꯐꯥꯕꯒꯤ ꯋꯥꯅꯤ꯫ ꯄꯨꯂꯤꯁꯅ, ꯑꯩꯈꯣꯏꯒꯤ ꯀꯁꯥꯔ ꯄꯨꯂꯤꯁꯅ, thank you very much, ꯌꯥꯝ ꯐꯖꯩ꯫ ꯑꯗꯨꯒꯨꯝꯕ ꯃꯤꯗꯨꯗꯤ ꯅꯥꯀꯜ ꯑꯃꯗ ꯍꯦꯛꯇ ꯁꯦꯡꯗꯣꯛꯈꯤꯅꯤꯃꯤꯅꯦ, ꯑꯗꯨꯒꯨꯝꯕ ꯃꯐꯣꯜ ꯇꯦꯕ꯭ꯂꯦꯠ ꯀꯔꯕꯥꯔ ꯇꯧꯕꯗꯣ꯫ ꯑꯗꯨꯗꯩ ꯑꯩꯈꯣꯏꯒꯤ ꯉꯁꯤ ꯎꯗꯥꯔꯕꯣꯟꯗ ꯍꯧꯖꯤꯛꯀꯤ ꯃꯐꯝ ꯑꯃꯈꯛꯇ ꯑꯦꯛꯁꯄ꯭ꯂꯣꯁꯤꯞ ꯑꯣꯏꯕꯒꯤ ꯑꯩꯈꯣꯏꯒꯤ ꯁ꯭ꯇꯤꯜ ꯐꯦꯛꯇꯔꯤꯒꯨꯝꯕ ꯑꯃꯈꯛꯇ, ꯑꯗꯨꯗꯁꯨ ꯃꯤ ꯃꯔꯤ ꯁꯤꯕꯒꯤ ꯋꯥꯅꯤ꯫ ꯌꯥꯝ ꯁꯥꯊꯤꯅ ꯅꯨꯡꯉꯥꯏꯇꯦ꯫ ꯑꯗꯨꯒ ꯁꯤ ꯍꯥꯏꯔꯒ ꯉꯁꯤꯒꯤ ꯍꯧꯖꯤꯛꯀꯤ ꯂꯥꯏꯚꯁꯤ ꯁ꯭ꯋꯥꯏꯁꯤꯗ ꯂꯣꯏꯖꯒꯦ꯫ ꯏꯆꯤꯟ ꯏꯅꯥꯎ ꯃꯌꯥꯝ, ꯑꯞꯗꯦꯠ ꯑꯐꯕ ꯂꯥꯛꯑꯗꯤ ꯃꯩꯇꯩ ꯄꯥꯉꯜꯅ ꯄꯥꯎ ꯄꯨꯔꯒ ꯂꯥꯛꯆꯒꯅꯤ ꯁꯣꯏꯗꯅꯃꯛꯀꯤ꯫ ꯁꯂꯥꯝ ꯑꯂꯩꯀꯨꯝ, ꯕꯥꯏ꯫